ꯑꯗꯣ ꯌꯦꯡ ꯐꯪꯍꯟꯗꯦꯕ ꯑꯩꯅ꯫ ये तो चिकन है, ये फूलगोभी। चिकन। Hi everyone, welcome back to my channel. ꯉꯁꯤꯁꯦꯀꯣ ꯑꯩꯈꯣꯏ ꯊꯕꯛ ꯑꯃꯒꯤ ꯆꯠꯀꯦ ꯇꯧꯔꯤꯅꯦꯕ꯫ ꯅꯥꯅꯨ ꯄꯄꯥꯒ ꯅꯥꯅꯨꯒ ꯗꯥ ꯄ꯭ꯔꯀꯥꯁꯀ ꯄꯨꯖꯥꯒ ꯑꯩꯈꯣꯏ ꯃꯔꯤꯁꯦ ꯆꯠꯀꯦ ꯇꯧꯔꯤꯅꯦꯕ꯫ ꯑꯩꯈꯣꯏ ꯃꯉꯥꯁꯦ, ꯁꯣꯔꯤ꯫ ꯀꯩ ꯍꯥꯏ, ꯇ꯭ꯔꯦꯟ ꯁ꯭ꯇꯦꯁꯟꯗ ꯆꯠꯇꯣꯏꯅꯦꯕ ꯊꯕꯛ ꯑꯃꯒꯤ꯫ ꯊꯕꯛꯁꯦ ꯑꯩꯈꯣꯏꯒꯤꯗꯤ ꯅꯠꯇꯦ, ꯄꯨꯖꯥ ꯍꯣꯏꯒꯤꯅꯦꯕ ꯊꯕꯛꯁꯦ꯫ ꯑꯩꯈꯣꯏꯒꯤ ꯀꯥꯔ, ꯑꯩꯈꯣꯏ ꯕꯥꯅꯤꯒꯤ ꯃꯥꯂꯤꯛꯅꯤ ꯑꯩꯈꯣꯏ ꯕꯥꯅꯤ꯫ ꯀꯣꯅꯦ, ꯅꯨꯡꯁꯥꯁꯤꯅ ꯅꯨꯡꯉꯥꯏꯇ꯭ꯔꯦ ꯁꯦꯝꯕ꯫ ꯍꯦꯜꯂꯣ ꯒꯥꯏꯁ, ꯑꯩꯈꯣꯏ ꯄꯤꯛꯅꯤꯛ ꯆꯥ ꯆꯠꯂꯦ, ꯉꯥ ꯂꯩꯕꯩ꯫ ꯍꯌꯦꯡ ꯑꯩꯈꯣꯏ ꯄꯤꯛꯅꯤꯛ ꯆꯥꯕ ꯆꯠꯇꯣꯏꯅꯤ꯫ ꯑꯗꯨꯅ ꯑꯩꯈꯣꯏ ꯉꯁꯤ ꯁꯣꯄꯤꯡ ꯇꯧꯕ ꯆꯠꯇꯣꯏꯅꯤ ꯍꯧꯖꯤꯛ꯫ ꯑꯩꯈꯣꯏꯒꯤ ꯒꯥꯔꯤꯅꯤ ꯁꯦ, ꯑꯩꯈꯣꯏ ꯃꯥꯂꯤꯛꯅꯤ ꯍꯧꯖꯤꯛ꯫ ꯑꯩꯈꯣꯏ ꯀꯥꯔꯁꯦ ꯀꯌꯥꯝ ꯐꯖꯩ, ꯑꯅꯧꯕ ꯀꯥꯔꯅꯤ꯫ ꯑꯩꯈꯣꯏ ꯀꯥꯔ ꯁꯤ ꯃꯊꯛꯇꯒ ꯁꯨꯃꯥꯏꯅ ꯊꯣꯛꯄ ꯌꯥꯏꯕ꯫ ꯍꯌꯦꯡ ꯁ꯭ꯋꯥꯏ ꯆꯠꯂꯗꯤ ꯑꯩ ꯃꯊꯛꯁꯤꯒ ꯀꯥꯈꯠꯀꯅꯤꯌꯦ꯫ ꯋꯥꯎ꯫ ꯅꯥꯅꯨ ꯁꯤꯒ ꯂꯩꯔꯦ, ꯅꯥꯅꯨ ꯄꯄꯥ ꯁꯤꯒ ꯂꯩꯔꯦ, ꯗꯥ ꯄ꯭ꯔꯀꯥꯁ ꯁꯤꯒ ꯂꯩꯔꯦ, ꯁꯤꯒꯅ ꯄꯨꯖꯥ ꯂꯩꯔꯦ, ꯑꯦꯟ ꯁꯤꯒꯅ ꯑꯩ ꯂꯩꯔꯦ꯫ ꯍꯥꯏ, ꯃꯌꯥꯝ ꯀꯣꯏꯔꯨꯒꯦ ꯉꯥꯏꯍꯥꯛ, ꯀꯥꯏꯗ ꯀꯣꯏꯗꯣꯏꯕ ꯈꯪꯗꯦ꯫ ꯅꯪꯗꯤ ꯀꯩ ꯍꯥꯏꯅꯤ? ꯍꯥꯏ ꯃꯌꯥꯝ, ꯑꯩꯈꯣꯏ ꯀꯣꯏ ꯀꯣꯏ ꯆꯠꯂꯦ꯫ ꯑꯩꯁꯨ ꯀꯣꯏ ꯀꯣꯏ ꯆꯠꯂꯦ꯫ ꯒꯥꯏꯁ, ꯍꯤꯔꯣ ꯑꯣꯟꯈꯤꯗꯣꯔꯦ꯫ ꯄꯨꯔ ꯆꯠꯂꯒꯅꯦ, ꯑꯥ ꯆꯠꯂꯒꯅꯦ, ꯗꯥ ꯕꯤꯁꯤꯅ ꯄꯨꯔ ꯆꯠꯂꯒꯅꯦ, ꯑꯊꯤꯕ ꯖꯒꯥ ꯑꯣꯏꯔꯝꯃꯕ, ꯃꯊꯤ ꯃꯇꯨꯝ ꯃꯇꯨꯝ ꯇꯥꯕ ꯃꯐꯝ ꯑꯣꯏꯔꯝꯃꯕ꯫ काले काले मुखड़े पे काला काला चश्मा। ꯋꯥꯎ꯫ ꯅꯩꯔꯦ, ꯅꯩꯔꯦ꯫ Wow, very beautiful. Subscribe to the channel very quickly. Channel ꯖꯥꯡꯅ subscribe ꯇꯧꯕ ꯃꯤꯗꯣ ꯑꯦꯛꯖꯥꯝ ꯐꯦꯜ ꯑꯣꯏꯖꯅꯤ ꯕꯕꯥ, ꯑꯗꯨꯅ ꯖꯥꯡꯅ ꯁꯕꯁꯀ꯭ꯔꯥꯏꯕ ꯇꯧꯔꯣ꯫ ये कोई तरीका है भीख मांगने का? ꯐꯥꯔꯁ ꯇꯥꯏꯝ ꯍꯥꯏꯖꯔꯤꯌꯦ ꯁꯨꯃꯥꯏꯅ꯫ ꯑꯩꯁꯨ ꯎꯞꯀꯦ, ꯍꯥꯟꯅ ꯄꯨꯖꯥ ꯎꯞꯄꯣ꯫ ꯋꯣ꯫ Hello guys. ꯅꯩꯔꯦ, ꯅꯩꯔꯦ꯫ ꯅꯩꯗ ꯌꯥꯕ꯭ꯔꯣ? ꯐꯅꯤ ꯐꯥ ꯐꯥ ꯅꯨꯄꯤ ꯃꯥꯜꯂꯦ ꯍꯦ ꯅꯪ꯫ ꯄꯨꯔꯥ ꯌꯣ ꯃꯥꯜꯂꯦ ꯑꯁꯦꯡꯕ꯫ ꯑꯩ ꯑꯝꯇ ꯎꯞꯀꯦꯅꯦ꯫ ꯑꯩꯁꯨ ꯎꯞꯄꯛꯇꯣꯏꯅꯤ꯫ ꯅꯪ ꯁꯖꯥꯔꯣꯏꯌꯦ꯫ ꯅꯥꯅꯨ꯫ ꯄ꯭ꯔꯀꯥꯁ, ꯅꯩꯕ꯭ꯔꯥ? ꯗꯥ ꯄ꯭ꯔꯀꯥꯁ ꯐꯖꯕ꯭ꯔꯥ? ꯉꯥꯏꯈꯣ, ꯃꯥꯁꯦ꯫ ꯁꯤꯌꯥ, ꯉꯥꯅꯨꯁꯦ ꯄꯥꯏꯌꯣ ꯃꯅꯤꯡꯗ꯫ ꯉꯥꯅꯨꯁꯦ ꯄꯥꯏꯌꯣ꯫ ꯑꯩ ꯌꯦꯡꯉꯨꯅꯦ, ꯑꯩ ꯌꯦꯡꯉꯨꯅꯦ꯫ ꯑꯩ ꯄꯥꯏꯌꯣ, ꯍꯥꯟꯅ ꯑꯦꯗꯣ ꯀꯣꯟꯅ ꯌꯦꯡꯉꯣ꯫ ꯀꯌꯥꯝ ꯐꯠꯇ꯭ꯔꯤꯅꯣ? ꯑꯝꯇ ꯌꯦꯡꯉꯨꯕ ꯑꯝꯇ꯫ Hello guys, welcome back to my channel. ꯃꯇꯩ ꯃꯅꯥꯎ ꯆꯥꯟꯅꯕ꯭ꯔꯥ ꯌꯦꯡꯉꯣ꯫ ꯑꯃꯅ ꯍꯤꯡꯆꯥꯕ, ꯑꯃꯅ ꯍꯤꯡꯆꯥꯕꯤ꯫ ꯗꯥ ꯕꯤꯁꯨꯗꯤ ꯃꯃꯤꯠꯇꯣ꯫ ꯗꯥ ꯕꯤꯁꯨꯗꯤ ꯇꯨꯝ ꯄꯦꯟꯗꯕ ꯃꯤ ꯃꯥꯜꯂꯦ꯫ ꯇꯨꯝꯕ ꯄꯦꯟꯗꯦꯅ꯫ ꯎꯏꯔ ꯍꯦꯜꯂꯣ ꯃꯌꯥꯝ, ꯃꯌꯥꯝ ꯁꯤꯌꯥꯒꯤ ꯕ꯭ꯂꯣꯛꯇ ꯇꯔꯥꯝꯅ ꯑꯣꯛꯆꯔꯤ꯫ ꯑꯣꯛꯆꯔꯤ꯫ ꯑꯣꯛꯅ ꯂꯣꯏꯔ ꯃꯥꯅꯤꯅꯦ꯫ ꯑꯣꯛ ꯂꯣꯏꯈꯔꯦ, ꯌꯦꯟ ꯑꯣꯏꯅ ꯊꯣꯡ ꯇꯥꯏ꯫ ꯑꯁ, ꯑꯩꯈꯣꯏ ꯆꯥꯗꯦ꯫ ꯁꯦ, ꯑꯩꯈꯣꯏ ꯍꯧꯖꯤꯛ ꯌꯦꯟꯕꯨ ꯆꯥꯗꯦ꯫ ꯁꯦ, ꯕꯖꯥꯔꯗ ꯍꯨꯏ ꯑꯃ ꯆꯦꯜꯂꯤꯁꯤꯒ ꯑꯗꯨꯝ ꯀꯟꯅ ꯖꯣꯒꯤꯡ ꯑꯣꯏꯅ, ꯏꯚꯤꯅꯤꯡ ꯖꯣꯒ, ꯑꯩꯈꯣꯏ ꯁꯣꯝꯗ ꯔꯦꯜꯋꯦ ꯁ꯭ꯇꯦꯁꯟꯗ ꯀꯣꯏꯔꯨꯕ ꯉꯥꯏꯍꯥꯛꯇꯨ꯫ ꯗ꯭ꯔꯥꯏꯚꯔꯁꯦ ꯈꯔ ꯋꯥꯈꯜ ꯅꯨꯡꯉꯥꯏꯇꯦ꯫ I am sorry, ꯃꯃꯥꯡ ꯖꯥꯠꯇ ꯇꯧꯏ ꯍꯧꯖꯤꯛꯀꯤꯗꯣ꯫ ꯗꯥ ꯄ꯭ꯔꯀꯥꯁ ꯐꯖꯅ ꯉꯥꯡꯕ ꯍꯩꯕꯅꯤ꯫ ꯃꯥꯁꯨ ꯌꯨꯇꯨꯕꯔ ꯑꯣꯏꯍꯟꯗ꯭ꯔꯕꯅꯤ ꯈꯔ ꯂꯩꯔꯒ꯫ ꯋꯤꯟꯗꯣ ꯃꯊꯛꯇ ꯇꯧꯅꯨ꯫ ꯗꯥ ꯄ꯭ꯔꯀꯥꯁ, ꯅꯪꯁꯨ ꯌꯨꯇꯨꯕꯔ ꯑꯣꯏꯔꯣꯅ꯫ ꯑꯩꯔꯣ? ꯅꯪ ꯐꯖꯅ ꯉꯥꯡꯕ ꯉꯝꯃꯤꯗꯨꯗꯤ꯫ ꯅꯣꯏꯕꯅꯤ ꯀꯄꯜ ꯕ꯭ꯂꯣꯛ ꯑꯃ ꯁꯦꯝꯃꯣ꯫ Hello guys. Welcome to the video. We here. Video ꯌꯥꯝ ꯃꯣꯏ ꯃꯥꯜꯂꯦ꯫ आज मैं वो करने वाली, आज ट्रेन स्टेशन जा रहे हैं हम लोग, क्योंकि आज ꯑꯁꯤ ꯑꯩꯈꯣꯏ ꯐꯖꯅ ꯈꯠꯂꯦꯕ, ꯑꯁꯦꯡꯕ ꯀꯣꯟꯅ ꯆꯩ ꯆꯥꯕ꯭ꯔꯥ ꯈꯪꯗꯦ, ꯌꯨꯝ ꯆꯠꯂꯒ꯫ ꯍꯥꯎ꯫ ꯗꯥ ꯕꯤꯁ꯭ꯋꯖꯤꯠꯁꯨ ꯍꯥꯟꯅ ꯈꯠꯂꯝꯕꯅꯤ, ꯍꯧꯖꯤꯛ ꯀꯩꯗꯧꯔꯅꯣ ꯈꯪꯗꯦꯕꯣ꯫ ꯑꯣꯏ꯫ ꯑꯩꯈꯣꯏꯒꯤ ꯒꯥꯔꯖꯤꯌꯟꯅꯤꯅ ꯃꯥꯅ ꯗ꯭ꯔꯥꯏꯚꯔꯅꯤ꯫ ꯑꯦ, ꯌꯧꯔꯦ ꯁ꯭ꯇꯦꯁꯟ꯫ ꯆꯥꯗꯗꯤ ꯖꯔꯅꯤ, ꯂꯣꯡ ꯖꯔꯅꯤ꯫ ꯑꯩꯈꯣꯏꯁꯤ ꯇ꯭ꯔꯦꯟ ꯁ꯭ꯇꯦꯁꯟ ꯂꯥꯛꯑꯦꯕ, ꯄꯨꯖꯥ ꯈꯔꯅꯤ ꯆꯠꯇꯣꯔꯦ꯫ ꯑꯗꯨꯅ ꯕꯨꯀꯤꯡ ꯇꯧꯔꯤꯕ, ꯍꯥꯏꯗꯤ ꯀꯩ ꯍꯤꯔꯣꯏꯟ ꯁꯥꯔꯤꯅꯦ ꯍꯥꯏꯕꯅꯦ꯫ ꯕꯨꯀꯤꯡ ꯍꯥꯏꯗꯤ ꯀꯩꯅꯣ? ꯍꯥꯏꯗꯤ ꯄꯣꯠ ꯆꯩ ꯕꯨꯀꯤꯡ ꯇꯧꯕꯩ ꯍꯪꯕ ꯂꯥꯛꯏꯕ꯫ ꯄꯣꯠ ꯆꯩꯁꯦ ꯍꯥꯏꯗꯤ ꯑꯥꯗ ꯁꯤꯜꯆꯔꯐꯥꯎ ꯆꯠꯅꯕꯩ꯫ ꯅꯠꯇꯦ, ꯒꯨꯋꯥꯍꯥꯇꯤꯐꯥꯎ ꯆꯠꯅꯕꯩ ꯅꯠꯇ꯭ꯔꯥ? ꯒꯨꯋꯥꯍꯥꯇꯤꯐꯥꯎ ꯆꯠꯅꯕꯩ꯫ ꯁꯤ ꯁꯤꯜꯆꯔꯐꯥꯎ ꯆꯠꯂꯣꯏꯔꯥ ꯁꯤꯗꯤ? ꯒꯨꯋꯥꯍꯥꯇꯤꯐꯥꯎ ꯆꯠꯄꯗ ꯑꯗꯩ ꯃꯥꯏ ꯄꯣꯠ ꯆꯩꯁꯤꯡꯗꯣ ꯕꯨꯀꯤꯡ ꯇꯧꯔ ꯊꯥꯈꯤꯗꯕ ꯃꯣꯏ ꯍꯥꯟꯅ꯫ ꯑꯗꯨ ꯃꯥꯅ ꯈꯤꯇꯪ ꯈꯨꯂꯥꯗ ꯁꯥꯟꯇꯤꯗ ꯆꯠꯄꯅ ꯐꯩꯅ ꯑꯗꯨꯅ꯫ ꯅꯥꯅꯨꯒ ꯗꯥ ꯄ꯭ꯔꯀꯥꯁꯀ ꯇꯧꯖꯧ꯫ ꯀꯔꯤꯒꯤ ꯗꯦꯕꯅꯣ? ꯏꯁ꯫ ꯃꯃꯥ ꯃꯆꯥ ꯃꯥꯜꯂꯦꯍꯦ꯫ ꯁꯣꯔꯤ꯫ ꯃꯃꯥ ꯃꯄꯥ ꯐꯦꯃꯤꯂꯤ ꯃꯥꯜꯂꯦ ꯅꯣꯏꯁꯨ꯫ ꯅꯥꯅꯨꯁꯦ, ꯁꯤꯗ ꯌꯦꯡꯉꯨ, ꯃꯊꯛꯇ꯫ ꯍꯜꯂꯦ, ꯑꯩꯈꯣꯏ ꯌꯨꯝ ꯍꯜꯂꯅꯤ, ꯍꯧꯖꯤꯛ ꯁꯣꯄꯤꯡ ꯇꯧꯕ ꯆꯠꯂꯅꯤ꯫ ꯍꯌꯦꯡꯒꯤ ꯄꯤꯛꯅꯤꯛꯀꯤ꯫ ꯑꯗꯨꯒ ꯑꯣꯇꯣꯗ, ꯑꯣꯇꯣ ꯇꯣꯝ-ꯇꯣꯝꯗ ꯂꯥꯛ꯫ ꯑꯩ ꯇꯧꯔꯝꯃꯣ꯫ ꯕꯥꯏ ꯕꯥꯏ ꯍꯥꯏꯔꯝꯃꯣ꯫ Bye bye. Bye bye. ꯀꯃꯥꯏ ꯇꯧꯔꯝꯃꯣ ꯇ꯭ꯔꯦꯟꯗ? Bye bye. ꯎꯔꯤꯅꯦꯅ, ꯎꯔꯤꯅꯦꯅ꯫ ꯄꯨꯖꯥ ꯆꯠꯈꯤꯗꯧꯔꯦꯕ꯫ ꯀꯨꯏꯔ ꯍꯌꯦꯡ ꯍꯪꯆꯤꯠ ꯑꯗꯨꯃꯥꯏꯅ ꯆꯠꯄ ꯌꯥꯏ ꯃꯥ꯫ ꯁꯥꯎꯅꯤꯡꯕꯅꯕꯨ꯫ ꯃꯣꯏꯒꯤ ꯄꯣꯠ ꯆꯩꯁꯤꯡꯗꯣ ꯍꯥꯏꯗꯤ ꯕꯨꯀꯤꯡ ꯇꯧꯕ ꯂꯥꯛꯏꯅꯦꯕ, ꯑꯗꯨ ꯇ꯭ꯔꯪ ꯀꯩꯀꯩꯗꯣ ꯃꯣꯏ ꯄꯨꯕ ꯉꯝꯃꯣꯏꯅ ꯑꯗꯨꯅ ꯍꯥꯟꯅ ꯇ꯭ꯔꯦꯟꯗ ꯊꯥꯈꯤꯗꯣꯏꯅꯦꯕ ꯒꯨꯋꯥꯍꯥꯇꯤꯐꯥꯎ꯫ ꯑꯗꯨꯅ ꯁꯤꯒ ꯂꯥꯛꯏꯅꯦꯕ꯫ ꯐꯖꯅ ꯏꯟꯇ꯭ꯔꯣ ꯇꯧꯕ ꯉꯝꯍꯧꯗ꯭ꯔꯦꯕ꯫ ꯁꯨꯝ ꯑꯛꯇꯥꯗ ꯄ꯭ꯂꯦꯅꯤꯡ ꯇꯧꯔꯛꯄꯅꯤꯅ ꯑꯗꯨꯅ ꯏꯟꯇ꯭ꯔꯣ ꯇꯧꯕ ꯅꯪꯍꯧꯗ꯭ꯔꯦ꯫ ꯑꯗꯨꯁꯨ ꯍꯌꯦꯡ ꯑꯩꯈꯣꯏ ꯐꯥꯏꯅꯦꯜꯂꯤ ꯄꯤꯛꯅꯤꯛ ꯆꯠꯇꯣꯏꯅꯤ꯫ ꯑꯩꯈꯣꯏ ꯃꯔꯤꯇꯅꯤ, ꯃꯤ ꯑꯇꯩ ꯌꯥꯎꯔꯣꯏ, ꯑꯩꯈꯣꯏ ꯃꯔꯤꯇꯅꯤ꯫ ꯁꯦ ꯒꯥꯔꯤꯁꯤꯒ, ꯑꯗꯨꯅ ꯁꯦ ꯒꯥꯔꯤꯁꯦ ꯄꯨꯔꯛꯏꯅꯤ꯫ ꯖꯣꯅꯥꯏ ꯅꯠꯇꯦ꯫ ꯕꯖꯥꯔꯅꯤ ꯁꯦ, ꯕꯖꯥꯔ꯫ ꯑꯩꯈꯣꯏ ꯍꯌꯦꯡꯒꯤ ꯁꯣꯄꯤꯡ ꯇꯧꯕ ꯂꯥꯛꯏ꯫ ꯑꯁ, ꯍꯪꯒꯥꯝꯁꯨ ꯍꯥꯎꯅꯤ꯫ ꯂꯤꯌꯦꯕ꯫ ꯄꯥꯏ꯫ ꯕꯠ ꯂꯤꯕꯨꯗꯤ ꯂꯤꯔꯦ꯫ ꯃꯥꯏꯁꯦ ꯍꯥꯎꯋꯦ꯫ ꯀꯩꯅꯣ? ꯍꯧꯖꯤꯛꯅꯦ ꯖꯣꯅꯥꯏꯗ ꯂꯥꯛꯑꯦꯕ, ꯐ꯭ꯔꯨꯠꯁ ꯈꯔ ꯂꯩꯕ ꯅꯥꯅꯨꯒꯤꯗꯃꯛꯇ꯫ ꯂꯣꯏ ꯂꯣꯏꯈ꯭ꯔꯦꯕ, ꯐ꯭ꯔꯤꯖꯇ ꯀꯩꯁꯨꯝ ꯈꯥꯂꯤ ꯂꯩꯌꯦꯕ꯫ ꯑꯗꯨꯅ ꯅꯥꯅꯨꯒꯤꯗꯃꯛꯇ ꯂꯩꯕ ꯂꯥꯛꯏꯅꯦꯕ꯫ ꯗꯗꯥ ꯄ꯭ꯔꯀꯥꯁꯀ ꯀꯩꯅꯣꯒ ꯂꯩ, ꯄꯨꯖꯥꯒ꯫ ꯃꯣꯏꯕꯥꯅꯤ ꯀꯩꯀꯩ ꯁꯣꯄꯤꯡ ꯇꯧꯔꯤ꯫ ꯑꯩꯒꯤꯗꯤ ꯅꯥꯏ, ꯑꯗꯨꯅ ꯂꯩꯗ꯭ꯔꯦ꯫ ꯁꯨꯝ ꯅꯥꯜꯂ ꯅꯥꯜꯂꯒ ꯂꯥꯛꯑꯦ, ꯄꯥꯏꯔꯒ ꯄꯥꯏꯔꯒ ꯑꯩ ꯄꯥꯝꯃꯤ ꯄꯥꯝꯃꯤ ꯍꯥꯏꯔꯒ꯫ ꯁꯤꯁꯤ ꯐꯪꯉꯤꯕ ꯃꯥ꯫ ꯁꯤꯒꯅꯤ ꯈ꯭ꯋꯥꯏꯗꯒꯤ ꯄꯥꯝꯖꯕ ꯃꯐꯝ ꯍꯥꯏꯕꯨꯅꯦ ꯑꯩ ꯁꯤꯁꯤꯅꯤ꯫ ꯁꯤ ꯃꯆꯥ ꯃꯆꯥ꯫ ꯊꯛꯅꯕ ꯏꯁꯤꯡ꯫ ꯁꯤꯁꯦ ꯑꯩ ꯄꯥꯝꯕꯅ꯫ ꯁꯤꯁꯨ ꯄꯥꯝꯃꯤ, ꯁꯤꯁꯨ ꯄꯥꯝꯃꯤ, ꯁꯤꯁꯨ ꯄꯥꯝꯃꯤ, ꯂꯣꯏ ꯄꯥꯝꯃꯤ꯫ ꯄꯥꯝꯗꯕ ꯄꯣꯠ ꯑꯃꯐꯥꯎ ꯌꯥꯎꯗꯦ꯫ ꯁꯨꯃꯥꯏꯅꯒ ꯅꯥꯅꯨ ꯄꯄꯥꯅ ꯄꯤꯔꯕ ꯁꯔꯄ꯭ꯔꯥꯏꯁ ꯁꯨꯃꯥꯏꯅ ꯇꯧ ꯂꯩꯔꯝꯕ꯫ ꯑꯩꯅ ꯉꯥꯎꯗꯣꯏꯁꯦ꯫ ꯁꯤ ꯁꯣꯞ ꯖꯣꯅꯥꯏꯒꯤꯅꯦꯕ, ꯖꯣꯅꯥꯏꯗ ꯂꯩꯌꯦꯕ ꯁꯤ ꯁꯣꯞꯁꯦ꯫ ꯑꯩ ꯅꯍꯥꯟꯗꯤ ꯎꯗꯦꯕ꯫ ꯁꯤꯒ ꯂꯣꯏ ꯐꯪꯉꯝꯃꯦ꯫ ꯍꯥꯏꯗꯤ ꯀꯩ ꯑꯗꯨꯝ ꯗꯤꯖꯥꯏꯟ ꯀꯩꯀꯩ ꯇꯧꯅꯕꯩ ꯈꯣꯠꯅꯕꯩ ꯑꯩꯈꯣꯏꯅ ꯆꯥꯅ ꯁ꯭ꯄꯥꯏꯁꯤ ꯅꯨꯗꯜꯁ ꯑꯗꯨꯝꯕ ꯁꯤꯒ ꯂꯣꯏ ꯐꯪꯉꯝꯃꯦꯕ꯫ ꯑꯩ ꯅꯍꯥꯟꯗꯤ ꯈꯪꯗꯦ, ꯑꯗꯨꯅ ꯑꯩ ꯁꯤꯒ ꯑꯃꯨꯛ ꯂꯥꯛꯇꯦꯕ꯫ ꯑꯗꯣ ꯐꯥꯔꯁ ꯇꯥꯏꯝ ꯂꯥꯛꯏꯅꯤ꯫ ꯑꯃꯨꯔꯛ ꯂꯥꯛꯑꯕ ꯈꯪꯗꯦ, ꯗꯨꯔꯒꯥ ꯄꯨꯖꯥꯗ ꯑꯃꯨꯔꯛ ꯆꯪꯉꯝꯃꯦ꯫ ꯑꯃꯨꯔꯛ ꯆꯪꯉꯝꯃꯦ꯫ ꯑꯗꯨ ꯁꯤꯒ ꯀꯩ ꯍꯥꯏ, ꯍꯣꯇꯦꯜ ꯃꯆꯥ ꯑꯃ ꯍꯥꯡꯉꯤ꯫ ꯑꯗꯨ ꯕꯔꯒꯔ ꯀꯩꯀꯩ ꯂꯣꯏ ꯐꯪꯉꯤ꯫ ꯀꯔꯤ? ꯍꯥꯎ꯫ ꯂꯩꯔꯤ ꯄꯣꯠ ꯆꯩ꯫ ꯃꯃꯥ ꯂꯥꯎ꯫ ꯁꯤ ꯂꯥꯎ꯫ ꯆꯪꯉꯣ꯫ ꯄ꯭ꯔꯀꯥꯁ, ꯑꯩꯗꯤ ꯗꯣꯅꯠ ꯊꯣꯛꯂꯕꯅꯤ꯫ ꯑꯩꯅ ꯗꯣꯅꯠ ꯊꯣꯡꯂꯕꯅꯤ꯫ ꯁꯤꯁꯦ ꯀ꯭ꯋꯤꯛ ꯁꯣꯞ ꯖꯣꯅꯥꯏꯒꯤꯅꯦꯕ꯫ The moment is very, very ꯇꯥꯡꯕ꯫ One price is equal to ꯄꯩꯁꯥ ꯇꯦꯡꯕ ꯉꯥꯛꯇ ꯂꯩꯒꯦ꯫ ꯁꯕꯖꯤ ꯂꯩꯔꯤ꯫ ꯋꯥꯔꯦ, ꯔꯥꯅꯤꯅꯤ, ꯔꯥꯅꯤ꯫ ꯍꯥ? ꯔꯥꯅꯤ ꯂꯣꯏꯔꯦ꯫ ꯈꯨꯁ ꯑꯣꯏꯔꯦ꯫ ꯔꯥꯅꯤ ꯈꯨꯁ ꯑꯣꯏꯈꯔꯦ꯫ ꯅꯨꯡꯁꯤꯠꯁꯨ ꯋꯨꯡ, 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 ꯋꯨꯡ꯫ ꯑꯥꯗ ꯏꯪꯉꯤꯗꯣ, ꯑꯥꯗ ꯈꯥꯂꯤ ꯑꯣꯏꯕꯗꯨꯅꯅꯤ꯫ ꯗꯥ ꯄ꯭ꯔꯀꯥꯁ ꯉꯥꯏꯍꯥꯛ ꯄꯝꯕꯜꯅꯤ, ꯅꯥꯅꯨꯁꯦ ꯋꯥꯃꯟꯒꯤ꯫ इसमें ज़्यादा पॉलिश किया है सब। 2000 years later. ꯄꯨꯖꯥ ꯀꯩ ꯍꯣꯇꯦꯜ ꯐꯝꯃꯤ, ꯃꯥꯒꯤ ꯅ꯭ꯌꯨ ꯍꯣꯇꯦꯜ, ꯑꯩꯈꯣꯏ ꯄꯨꯖꯥꯒꯤ ꯅ꯭ꯌꯨ ꯍꯣꯇꯦꯜ꯫ ꯀꯟꯅ ꯃꯣꯃꯣ ꯌꯣꯜꯂꯤ꯫ ꯁꯤ ꯚꯩꯌꯥꯁꯤꯅ ꯍꯦꯜꯞ ꯇꯧꯕꯤꯔꯤꯕ꯫ Move, move, move. हम लोग का दुकान है। हाँ। हो जाओ ना। एक रोल भी फ्री दे दो। नहीं, नहीं, वो तो नहीं होगा। सब फ्री देने से तो मेरा दुकान बंद हो जाएगा। बंद हो जाएगा। नहीं, इसे हम भी बंद। ए, ये तो चिकन है, ये देखो, फूलगोभी। चिकन नहीं होता मेरा। गोभी है। मेरा Thank you, thank you. तुम्हारा चिकन ना? ꯃꯣꯏ ꯍꯧꯖꯤꯛ ꯂꯨꯄꯥ 10ꯒꯤ ꯐ꯭ꯔꯤ ꯄꯤꯕ꯫ ꯆꯠꯂꯁꯤ ꯂꯥꯛꯑꯣ, ꯑꯃꯃꯨꯛ ꯂꯥꯝꯃꯦ꯫ ꯈ꯭ꯋꯥꯡ ꯅꯥꯏ, ꯈ꯭ꯋꯥꯡ꯫ ꯈ꯭ꯋꯥꯡ ꯅꯥꯕ ꯑꯣꯟꯈꯔꯦ ꯁꯤꯁꯨ꯫ ꯄꯨꯖꯥ ꯉꯥ ꯂꯩ ꯂꯩꯅ ꯁꯥꯏꯗ ꯏꯐꯦꯛ ꯑꯣꯏꯔꯦ꯫ ꯂꯧꯈ꯭ꯔꯣ ꯄꯨꯝꯅꯃꯛ꯫ ꯄꯨꯝꯅꯃꯛ ꯂꯧꯈ꯭ꯔꯣ꯫ ꯐꯤꯠ ꯐꯪꯗꯦ꯫ ꯑꯗꯨꯕꯨ ꯌꯥꯝ ꯍꯥꯎꯏ꯫ ꯍꯣꯏ, ꯈꯅꯤ ꯂꯩ ꯈꯟꯗꯣꯏꯅꯤ ꯗꯥꯕꯤꯁꯤ꯫ ꯀꯔꯤ ꯀꯔꯤ ꯃꯌꯥꯝ ꯃꯌꯥꯝꯗ ꯍꯥꯏꯅꯤꯡꯕ ꯂꯩ ꯍꯥꯏꯔꯧ꯫ ꯑꯩ ꯅꯝꯕꯔ ꯇꯥꯎ꯫ ꯑꯩꯒꯤꯅꯦ꯫ 9 0 2 3 5 6 8꯫ ꯁꯤꯗ ꯑꯀꯛꯄ ꯑꯃ ꯂꯩꯌꯦꯕ꯫ ꯁꯨꯃꯥꯏꯅ ꯑꯋꯥꯠꯄꯗꯨꯅ ꯁꯨꯃꯥꯏꯅ ꯇꯧꯔꯒ꯫ ꯍꯥꯞꯆꯤꯜꯂꯝꯃꯣ꯫ ꯑꯩ ꯁꯨꯝ ꯇꯧꯔ ꯁꯨꯝ ꯇꯨꯝꯃꯦ꯫ ꯐꯩ꯫ ꯑꯗꯨꯗꯤ ꯑꯩꯒꯤ ꯑꯅꯥꯕ ꯂꯧꯔꯣ꯫ ꯌꯥꯝ ꯁꯥꯔꯣꯏ, ꯆꯨꯝꯃꯦ꯫ ꯔꯣꯜ ꯆꯥꯔꯦ ꯑꯩꯈꯣꯏ꯫ ꯃꯕꯨꯛ ꯊꯟꯕ꯭ꯔꯥ ꯈꯪꯗꯦ, ꯃꯣꯃꯣ ꯆꯥꯗꯕ꯭ꯔꯥ ꯈꯪꯗꯦ꯫ ꯃꯤ ꯊꯥꯕꯗ ꯁꯤꯒꯗꯕ꯫ ꯆꯤꯀꯟ ꯔꯣꯜ ꯍꯥꯏꯗꯣ꯫ ꯍꯥꯎꯔꯦ ꯀꯣ꯫ ꯃꯤꯁꯤ ꯄꯥꯟ ꯆꯥꯊꯕꯅꯤ, ꯀꯨꯏꯔꯦ ꯃꯇꯨꯡ ꯆꯥꯕꯅꯤꯅ꯫ A few moments later. ꯇꯥꯗ꯭ꯔꯣ? ꯑꯣꯏ! ꯅꯪꯒꯤꯗꯅꯦ, ꯅꯨꯡꯁꯤꯕ ꯃꯃꯤꯡ ꯑꯃ ꯊꯣꯜꯂꯨꯕ, ꯁꯤꯌꯥ ꯀꯧꯅꯣꯕ꯫ ꯑꯣ, ꯑꯩꯒꯤ ꯐ꯭ꯌꯨꯆꯔ ꯋꯥꯏꯐ꯫ ꯐ꯭ꯌꯨꯆꯔ ꯑꯉꯥꯡꯒꯤ ꯃꯆꯥ, ꯃꯃꯥ꯫ ꯑꯩ ꯑꯉꯥꯡꯒꯤ ꯃꯃꯥ ꯅꯠꯇ꯭ꯔꯣ ꯍꯧꯖꯤꯛ? ꯍꯣꯏꯅꯦ, ꯄꯨꯖꯥꯗ ꯄ꯭ꯔꯦꯡ ꯇꯧꯗꯣꯏꯕ꯫ ꯃꯥꯒꯤ ꯑꯥꯏꯗꯤꯌꯥꯅꯦꯕ, ꯄꯨꯖꯥꯗ ꯄ꯭ꯔꯦꯡ ꯀꯃꯥꯏꯅ ꯇꯧꯗꯣꯏꯅꯣ ꯍꯥꯏꯕꯤꯒꯦꯀꯣ꯫ ꯃꯥ ꯍꯧꯖꯤꯛ ꯃꯣꯃꯣ ꯀꯟꯅ ꯍꯧꯔꯤꯕ, ꯑꯗꯣ ꯃꯣꯃꯣ꯫ ꯁꯤꯒ ꯊꯨꯝꯒ, ꯁꯤꯒ ꯄꯤꯌꯥꯖꯅꯦꯕ, ꯁꯤꯒ ꯊꯨꯝꯒ ꯗꯥꯏꯔꯦꯛ ꯄꯤꯖꯕ꯫ ꯃꯣꯃꯣ ꯍꯥꯞꯆꯤꯜꯂꯒ꯫ ꯃꯣꯃꯣ ꯃꯥꯅꯤ, ꯅꯍꯥꯟ ꯃꯥꯅ ꯈꯜꯂꯤꯁꯦ ꯐꯖꯅ ꯍꯥꯎꯔꯝꯒꯅꯤ ꯍꯥꯏꯅ꯫ ꯑꯩꯅ ꯍꯥꯏꯌꯦꯕꯀꯣ, ꯅꯍꯥꯟ ꯄꯄꯥꯅ ꯀꯩ ꯃꯣꯃꯣ ꯍꯧꯕꯁꯦ ꯐꯖꯅ ꯍꯥꯎꯏ ꯈꯣꯠꯂꯤ ꯑꯗꯨꯃꯥꯏꯅ ꯍꯥꯏꯌꯦꯕꯀꯣ꯫ ꯑꯗꯨꯅꯦ ꯑꯩꯅꯕ, "ꯍꯦ, ꯃꯥꯒꯤ ꯑꯇꯩ ꯆꯥꯅꯤꯡꯉꯔꯣꯏ ꯃꯣꯃꯣ", ꯑꯩꯅ ꯍꯥꯏꯌꯦꯕ, ꯅꯍꯥꯟꯗꯤ ꯍꯥꯏꯌꯦꯕꯗꯣ ꯃꯥꯅ, "ꯉꯁꯤ ꯄꯤꯖꯧ, ꯉꯁꯤ", ꯃꯥꯅ ꯃꯉꯣꯟꯗ ꯍꯥꯏꯔꯦꯕ, "ꯄꯤꯖꯧ, ꯄꯤꯖꯧ, ꯗꯗꯥ ꯕꯤꯁ꯭ꯋꯖꯤꯠ ꯄꯤꯖꯧ, ꯄꯤꯖꯧ" ꯍꯥꯏꯅ ꯍꯥꯏꯌꯦꯕ꯫ ꯑꯗꯣ ꯉꯁꯤ ꯐꯥꯏꯅꯦꯜꯂꯤ ꯍꯧꯔꯦ꯫ ꯃꯥꯅ ꯍꯥꯏꯕ, "ꯗꯥ ꯕꯤꯁ꯭ꯋꯖꯤꯠ, ꯑꯩ ꯍꯥꯎꯔꯗꯤ 20, 20 ꯈꯛ, 30 ꯈꯛ ꯑꯗꯨꯃꯥꯏꯅ ꯆꯥꯗꯣꯏ, ꯃꯌꯥꯝ ꯆꯥꯗꯣꯏ" ꯃꯥ ꯍꯥꯏꯔꯝꯅꯦꯕ ꯉꯁꯥꯏꯀꯣ꯫ ꯑꯗꯨꯅ ꯑꯗꯨꯒꯤ ꯑꯩꯈꯣꯏ ꯑꯥꯏꯗꯤꯌꯥꯁꯦ ꯐꯥꯔꯁ, ꯁꯦꯀꯦꯟꯗ ꯍꯧꯖꯤꯛꯀꯤ ꯊꯨꯝꯖꯥꯛꯄꯤꯗꯨ ꯄꯤꯖꯅꯤꯅ, ꯑꯗꯣ ꯃꯥ ꯇꯦꯁ ꯃꯥꯡꯉꯅꯤꯗ, ꯃꯥ ꯁꯥꯎꯅꯤꯡꯉꯅꯤ ꯑꯩꯉꯣꯟꯗꯀꯣ꯫ "ꯗꯥ ꯕꯤꯁ꯭ꯋꯖꯤꯠ ꯀꯔꯤꯅꯣ ꯇꯧꯔꯤꯁꯦ, ꯀꯔꯤ ꯈꯥ?" ꯑꯗꯨꯃꯥꯏꯅ ꯑꯦꯠꯂꯤꯁ ꯍꯥꯏꯔꯒ ꯃꯥꯒꯤ ꯑꯦꯛꯁꯄ꯭ꯔꯦꯁꯟꯗꯣ ꯌꯦꯡꯁꯤ, ꯀꯔꯤꯒꯤ ꯀꯣꯏꯔꯛꯀꯦꯅꯀꯣ꯫ ꯑꯗꯨ ꯂꯥꯁꯇ ꯑꯍꯥꯎꯕ ꯄꯤꯖꯗꯣꯏꯅꯦ꯫ ꯑꯗ ꯑꯩꯈꯣꯏꯗꯤ ꯑꯍꯥꯎꯕ ꯆꯥꯅꯦꯕ ꯐꯥꯔꯁ ꯁꯦꯝꯕꯗ꯫ ꯑꯗ ꯑꯩꯈꯣꯏꯗꯤ, ꯑꯩꯈꯣꯏꯅ ꯆꯥꯕꯗꯗꯤ, "ꯏꯁ, ꯍꯥꯎꯏꯍꯦ, ꯍꯥꯎꯏꯍꯦ" ꯍꯥꯏꯅꯤꯅ꯫ ꯃꯥꯅ, "ꯏꯁ, ꯍꯥꯎꯇꯦꯅꯦ, ꯊꯨꯝ ꯆꯥꯏꯅꯦ, ꯆꯥꯏꯅꯦ" ꯍꯥꯏꯔꯛꯀꯅꯤ꯫ ꯑꯗꯨꯒ ꯑꯩꯈꯣꯏꯅ ꯑꯃꯨꯛ, "ꯍꯥꯎꯇꯦ, ꯀꯩꯁꯨꯝ ꯇꯧꯗꯦ, ꯀꯩꯁꯨꯝ ꯇꯧꯗꯦ" ꯍꯥꯏꯅꯤ꯫ ꯑꯗꯨꯒ ꯑꯗꯨꯝ ꯅꯨꯡꯉꯥꯏꯗꯣꯏꯁꯦ꯫ ꯃꯣꯃꯣ ꯂꯣꯏꯗꯣꯔꯦ꯫ ꯔꯦꯗꯤ? ꯇꯦꯁ ꯇꯧꯒꯗ꯭ꯔꯥ? ꯗꯥ ꯄ꯭ꯔꯀꯥꯁ, ꯇꯦꯁ ꯇꯧꯒꯗ꯭ꯔꯥ? ꯇꯧꯔ ꯍꯥꯏꯔꯛꯀꯦ, ꯍꯥꯎ ꯍꯥꯎꯇꯕ ꯄꯣꯝꯁꯨ꯫ ꯑꯣꯔꯗꯔꯒ ꯄꯤꯊꯔꯛꯏꯁꯦ ꯌꯦꯡꯉꯨ꯫ ꯃꯥ, ꯃꯦꯍꯃꯥꯟꯅꯤꯅꯦ ꯑꯩꯈꯣꯏꯁꯦ ꯅꯣꯏꯒꯤ꯫ ꯑꯩꯅꯅꯤ ꯈꯪꯗꯣꯏꯁꯦ ꯅꯣꯏ ꯃꯣꯃꯣ ꯌꯣꯟꯕ ꯆꯥ ꯌꯥꯏ ꯌꯥꯗꯦ꯫ ꯃꯣꯃꯣ? ꯇꯧꯔꯦ ꯃꯌꯥꯝ, ꯑꯩꯈꯣꯏꯒꯤ ꯗꯗꯥ ꯕꯤꯁꯣꯔꯖꯤꯠꯅ, ꯗꯗꯥ ꯕꯤꯁꯣꯔꯖꯤꯠꯅ ꯅꯪ ꯍꯥꯎꯔꯗꯤ ꯀꯩꯗꯧꯅꯤ? ꯍꯥꯎꯔꯗꯤ ꯁꯨꯃꯥꯏꯅ ꯇꯧꯅꯤ꯫ ꯍꯥꯎꯇ꯭ꯔꯗꯤ? ꯍꯥꯎꯇ꯭ꯔꯗꯤ ꯆꯧꯃꯤꯟꯗ ꯍꯥꯎꯕ꯭ꯔꯥ ꯍꯪꯕꯗ꯫ ꯍꯥꯎꯔꯗꯤ ꯑꯩꯅ ꯀꯣꯃꯦꯟ ꯄꯤꯔꯝꯒꯅꯤ, ꯍꯥꯎꯇ꯭ꯔꯗꯤ ꯑꯩꯅꯁꯨ ꯀꯣꯃꯦꯟ ꯄꯤꯔꯝꯒꯅꯤ꯫ ꯄ꯭ꯔꯦꯡꯁꯦ ꯁꯛꯁꯦꯁꯐꯨꯜ ꯑꯣꯏꯈ꯭ꯔꯦ꯫ ꯑꯍꯥꯎꯕ ꯆꯥ ꯐꯪꯕꯒꯤ ꯃꯥ ꯍꯔꯥꯎꯔꯤ꯫ ꯅꯪ ꯍꯥꯟꯅ ꯆꯥꯁꯣ꯫ ꯑꯦꯛꯁꯄ꯭ꯔꯦꯁꯟ ꯍꯥꯟꯅ ꯂꯧꯗꯣꯏꯅꯤ꯫ ꯑꯃꯃꯝꯇꯧꯅ ꯑꯦꯛꯁꯄ꯭ꯔꯦꯁꯟ ꯂꯧꯗꯣꯏꯅꯦꯕ꯫ ꯅꯪ ꯍꯥꯟꯅ ꯆꯥꯔꯣ꯫ ꯃꯌꯥꯝ, ꯃꯆꯨꯗꯤ ꯌꯥꯝ ꯐꯖꯩ꯫ ꯃꯆꯨꯁꯤ ꯁꯥꯔꯦ꯫ ꯖꯣꯡꯉꯕ ꯐꯤꯂꯝ ꯑꯃ ꯌꯦꯡꯕꯅꯦ, ꯖꯣꯡꯉꯕ ꯇꯥꯏꯞꯇ ꯉꯥꯡꯉ ꯅꯩꯔꯦ, ꯅꯩꯔꯦ꯫ ꯑꯩꯈꯣꯏ ꯗꯥ ꯄ꯭ꯔꯀꯥꯁ꯫ ꯁꯦ, ꯇꯪꯒꯦꯔꯥ? ꯑꯍꯥ, ꯅꯪ ꯍꯥꯟꯅ꯫ ꯑꯩꯗꯤ ꯑꯃꯃꯝꯇꯧꯅ ꯄꯤꯖꯗꯣꯏꯅꯤ꯫ ꯃꯣꯔꯣꯛꯂꯣ? ꯁꯤꯅ ꯀꯔꯤ? ꯁꯤꯅ ꯔꯦꯗ ꯆꯠꯅꯤ, ꯑꯃꯁꯤꯅ ꯒ꯭ꯔꯤꯟ ꯆꯠꯅꯤ꯫ ꯔꯦꯗꯁꯤ ꯑꯃ ꯇꯪꯒꯦ꯫ ꯔꯦꯗꯁꯤ ꯗꯦꯟꯖꯔ ꯑꯣꯏꯕꯅꯦ, ꯍꯥꯟꯅ ꯔꯦꯗ ꯇꯪꯉꯒꯦ꯫ ꯃꯅꯝꯗꯤ ꯐꯖꯩꯌꯦ꯫ ꯍꯥꯎꯕ꯭ꯔꯣ? विश्वजीत ने बहुत अच्छा से मोमो बनाया। गाइस, जो जो वीडियो देख रहे हैं, विश्वजीत को कॉल करो। नंबर है 0080। ꯑꯒꯤ ꯑꯃꯨꯛ ꯁꯦ꯫ ꯑꯃꯈꯛꯇꯪꯅꯤ ꯈꯪꯕ꯭ꯔꯥ? ꯑꯇꯩ ꯃꯨꯟꯗ꯭ꯔꯤꯕ꯫ ꯑꯃꯨꯟꯕ ꯄꯥꯔꯠ꯫ एक ही बार पूरा खाओ लौड़ा, आधा तक खा के मजा नहीं है क्या? ꯆꯥꯔꯣ, ꯆꯥꯔꯣ꯫ ꯃꯣꯃꯣ ꯌꯥꯝ ꯄꯥꯝꯕꯅꯤ꯫ ꯍꯥꯎꯏꯅꯦ꯫ ꯑꯁꯦꯡꯕ ꯍꯥꯎꯏ꯫ ꯑꯁꯦꯡꯕ? ꯄꯨꯔꯛꯑꯣ꯫ ꯊꯨꯝ ꯆꯥꯛꯇ꯭ꯔꯣ? ꯆꯥꯏꯅꯦ꯫ ꯅꯉꯣꯟꯗ ꯄ꯭ꯔꯦꯡꯛ ꯇꯧꯔꯤꯅꯤꯅꯦ꯫ ꯆꯥꯛꯇꯦ꯫ ꯑꯣꯏ, ꯅꯪ ꯊꯨꯝ ꯀꯩꯒꯤꯅꯣ? ꯅꯪꯕꯨ ꯄ꯭ꯔꯦꯡꯛ ꯄꯨꯔꯥ꯫ ꯑꯗꯨꯅ ꯑꯂꯛ ꯑꯂꯛ ꯄꯤꯖꯔꯤꯕ꯫ ꯆꯥꯛꯇꯦ꯫ ꯑꯩꯈꯣꯏꯁꯦ ꯊꯨꯝ ꯆꯥꯕ ꯃꯤ ꯑꯣꯏꯔꯝꯃꯗꯕ ꯂꯥꯁꯇ꯫ ꯇꯜꯂꯤꯕꯣ꯫ ꯊꯨꯝ ꯆꯥꯎꯗ꯭ꯔꯦ꯫ ꯊꯨꯝ ꯂꯤꯛꯁꯜꯂꯝꯃꯦ꯫ ꯀꯩꯗꯧꯔꯦ? ꯊꯨꯝꯁꯦ ꯃꯥꯡꯈ꯭ꯔ ꯃꯥꯜꯂꯦ꯫ ꯑꯁꯦꯡꯕ ꯅꯪ ꯈꯤꯇꯪ ꯈꯟꯗꯦ? ꯈꯪꯗꯦ꯫ ꯅꯪ ꯃꯤ उसको पता है हम लोग प्रैंक करने वाले हैं, उसको पहले से ही पता है। नहीं पता उसको। पता है गंदा, वो तुमने अच्छे से नहीं डाला। मैंने बोला, ꯑꯩꯅ ꯅꯪꯉꯣꯟꯗ ꯍꯥꯏꯅꯤ ꯌꯥꯝ ꯌꯥꯝ ꯍꯥꯞꯄꯣ ꯍꯥꯏꯅ ꯊꯨꯝꯗꯣ꯫ अभी वो मुंह साफ कर रहा होगा अपना अकेला। ꯄ꯭ꯂꯦꯠ ꯂꯣꯏ ꯄꯣꯄꯠ꯫ ꯅꯣꯏ ꯑꯩꯉꯣꯟꯗ ꯊꯨꯝ ꯆꯥꯛꯄ ꯄꯤꯖꯩ ꯅꯠꯇ꯭ꯔꯥ? ꯑꯣ, ꯁꯤꯗꯤ ꯂꯧꯊꯣꯛꯑꯣ꯫ ꯑꯣꯗꯔꯦ ꯍꯧꯖꯤꯛ꯫ बोला ना, उसका हालत खराब हो रहा होगा उसका। ꯚꯤꯗꯤꯑꯣꯗ ꯍꯥꯏꯌꯨ, ꯅꯪ ꯀꯔꯤ ꯐꯤꯜ ꯑꯣꯏꯌꯦꯅ? ꯍꯥꯏꯔꯣꯏ, ꯁꯨꯡꯍꯥꯏ ꯍꯥꯏꯔꯣꯏ꯫ ꯄ꯭ꯔꯦꯡꯛ ꯁꯛꯁꯦꯁꯐꯨꯜ ꯑꯣꯏꯔꯦꯍꯦ꯫ ꯃꯥꯅ ꯑꯩꯒꯤ ꯃꯁꯛꯇꯣ ꯌꯦꯡꯅꯤꯡꯉꯤꯕ, ꯑꯗꯣ ꯌꯦꯡ ꯐꯪꯍꯟꯗꯦꯕ ꯑꯩꯅ꯫ दीदी, दीदी। फालतू वाला बनाया मैंने। ꯑꯗꯨꯁꯨ ꯍꯥꯎꯏ ꯀꯥꯏ꯫ अभी ठीक लगेगा। अब झटका लगेगा। ꯍꯧꯖꯤꯛ ꯌꯦꯡꯉꯣ, ꯍꯧꯖꯤꯛ ꯅꯣꯔꯃꯦꯜ ꯇꯦꯁ꯫ ꯁꯤꯅꯤꯅ꯫ ꯉꯁꯥꯏꯗꯣ ꯑꯣꯔꯝꯗꯣꯔꯦ ꯈꯪꯕ꯭ꯔꯥ? ꯃꯥ ꯁꯤꯗꯤ ꯀꯩꯁꯨꯝ ꯑꯦꯛꯁꯄ꯭ꯔꯦꯁꯟ ꯄꯤꯗꯦ ꯃꯥ꯫ ꯃꯁꯤ ꯁꯛꯁꯦꯁ ꯑꯣꯏꯔꯣꯏ꯫ ꯑꯩ ꯍꯥꯏꯗ꯭ꯔꯣ, ꯑꯩ ꯄꯤꯗꯕ ꯅꯨꯃꯤꯠꯅ꯫ ꯅꯪ ꯋꯥꯁꯤꯡ ꯅꯪꯅ ꯄ꯭ꯔꯦꯡꯛ ꯇꯧꯕꯒ ꯌꯥꯄꯣꯟꯇꯦ ꯅꯪ꯫ ꯁꯦ ꯅꯪꯒꯤ ꯆꯠꯅꯤ ꯍꯥꯞꯄꯣ꯫ ꯑꯣꯗꯤ ꯑꯣꯔꯝꯗꯣꯔꯦ꯫ ꯑꯁꯦꯡꯕꯩꯅꯤ꯫ ꯑꯩ ꯑꯃꯨꯛ ꯇꯦꯁ ꯇꯧꯔꯒꯦ꯫ हाँ, चटनी के साथ खाता हूँ। ꯁꯤ ꯃꯣꯃꯣ꯫ ꯁꯤ ꯌꯥꯎꯔꯦ ꯆꯠꯅꯤ꯫ ग्रीन के साथ अच्छा है। ꯑꯗꯣ ꯑꯩꯈꯣꯏ ꯇꯥꯃꯣ ꯊꯝꯕꯧꯅ ꯍꯥꯏꯕꯗꯗꯤ ꯇꯥꯗꯁꯦ ꯍꯧꯖꯤꯛꯁꯨ ꯄꯥꯈꯪ ꯑꯣꯏꯔꯤ ꯃꯥꯜꯂꯦꯅꯦ꯫ ꯑꯦ ꯏꯕꯦꯝꯃ, ꯄꯤꯌꯣꯔ ꯄꯥꯈꯪ꯫ ꯑꯗꯨꯁꯨ ꯗꯦꯡ ꯗꯦꯡ ꯂꯥꯎꯔꯤꯕ꯫ ꯑꯗꯣ ꯇꯥꯗ ꯂꯩꯁꯥꯕꯤ ꯃꯁꯛ ꯐꯖꯕꯁꯤꯡꯁꯤꯗ ꯉꯥꯎꯗ꯭ꯔꯒ ꯃꯧ ꯅꯍꯥꯁꯤꯡꯁꯤꯗ ꯑꯗꯨꯝ ꯉꯥꯎꯔ ꯂꯩꯔꯤꯁꯤꯕꯣ? ꯑꯦ, ꯑꯩꯗꯤꯅꯦ, ꯂꯩꯁꯥꯕꯤ ꯃꯆꯥꯁꯤꯡꯁꯦ ꯑꯃꯠꯇ ꯅꯨꯡꯁꯤꯐꯝ ꯈꯪꯗꯦ꯫ ꯍꯥꯎꯋꯦ, ꯑꯃꯁꯨ ꯍꯥꯎꯋꯤꯅꯦ꯫ ꯌꯦꯡꯉꯨ, ꯈꯣꯡꯒ꯭ꯔꯥꯎ ꯈꯔ ꯁꯦꯠꯆꯟ, ꯍꯥꯄꯦꯟ ꯈꯔ ꯁꯦꯠꯆꯟ, ꯃꯇꯠ ꯃꯇꯥ ꯈꯔ ꯁꯦꯠꯆꯟ, ꯃꯌꯥꯡꯒꯤ ꯗ꯭ꯔꯦꯁ ꯃꯥꯟꯕ ꯈꯔ ꯁꯦꯠꯆꯟ꯫ ꯂꯣꯏꯔꯦ꯫ ꯑꯩꯗꯤꯅꯦ, ꯁꯨꯛꯄꯥꯝ ꯍꯦꯛ ꯄꯥꯝꯗꯦ ꯑꯩꯗꯤ꯫ ꯑꯩꯗꯤ ꯂꯧꯔꯁꯨ ꯍꯥꯎꯗꯤ ꯐꯖꯅ ꯍꯥꯎꯔꯦ꯫ ꯍꯌꯦꯡ ꯀꯔꯝ ꯀꯥꯟꯗ ꯑꯌꯨꯛ ꯉꯟꯇꯥ ꯅꯪꯒꯗꯕ꯭ꯔꯥ ꯈꯪꯗꯦ꯫ ꯍꯥꯏꯔꯤꯁꯤꯅꯦ ꯑꯩꯗꯤ꯫ ꯑꯁ, ꯇꯥ ꯑꯩꯈꯣꯏ ꯃꯨꯚꯤ ꯌꯦꯡꯅꯔꯤ꯫ ꯌꯥꯔꯦ, ꯂꯤꯛꯂꯥ꯫ ꯅꯪ ꯀꯩꯁꯨ ꯀꯩꯅꯣ ꯍꯥꯏꯕꯅꯦ? ꯅꯪ ꯀꯩꯅꯣ ꯍꯥꯏꯕꯅꯦ? ꯁꯥꯕꯤ, ꯀꯩꯅꯣ?